ꯁꯤꯅ ꯍꯧꯖꯤꯛ ꯇꯥꯏꯔꯤ ꯑꯁꯤꯒꯅ ꯃꯌꯥꯝ ꯐꯤꯗꯨꯛ ꯂꯩꯔꯦꯕꯀꯣ ꯐꯤꯗꯨꯛꯁꯦ ꯃꯔꯥꯡ ꯀꯥꯗꯕꯤꯅꯤ ꯑꯗꯣ ꯐꯅꯦꯛꯁꯤꯅ ꯍꯧꯖꯤꯛ ꯇꯥꯏꯔꯤ 사브나 올랑바나 이보 단디니보 미신지 더우더버지 워람마바 더우다다 ꯑꯩꯈꯣꯏꯒꯤ ꯃꯤꯁꯤꯟꯁꯦ ꯀꯔꯤꯒꯨꯝꯕ ꯊꯧꯗꯕ ꯇꯥꯔꯒꯗꯤ ꯂꯨꯝꯅꯤ ꯊꯧꯕ ꯌꯥꯗꯦꯕꯀꯣ ꯄꯥꯛꯄꯤꯔꯦ ꯊꯧꯗꯕ ꯑꯗꯨꯅ ꯊꯧꯕꯗ ꯋꯥꯔꯦ ꯊꯧꯕꯗꯅꯦ ꯐꯤꯒꯣꯛ ꯊꯣꯛꯑꯦ ꯃꯤꯁꯤꯟꯁꯦ ꯊꯧꯅꯔꯨꯗꯕꯒꯤ ꯏꯟꯁꯥꯡꯅ ꯊꯧꯖꯤꯟꯕ ꯌꯥꯗ꯭ꯔꯦ ꯃꯌꯥꯝ ꯉꯁꯤꯁꯦ ꯏꯐꯨꯂꯇꯣ ꯆꯠꯂꯒ ꯑꯩꯈꯣꯏ ꯃꯥꯏ ꯐꯤꯁꯦ ꯂꯩꯔꯨꯕꯅꯦꯕꯀꯣ ꯍꯧꯖꯤꯛ ꯂꯩꯔꯒ ꯍꯧꯖꯤꯛ ꯇꯥꯏꯔꯒ ꯁꯦꯠꯍꯜꯂꯒ ꯊꯥꯗꯣꯏꯅꯦꯕꯀꯣ ꯅꯨꯡꯁꯥꯁꯨ ꯁꯥꯕꯅ ꯑꯗꯨꯒꯤ ꯅꯨꯃꯤꯠꯀꯤ ꯅꯨꯡꯁꯥ ꯈꯨꯁꯥꯗꯣꯀꯣ ꯑꯣꯂꯥꯡꯕꯅꯀꯣ ꯁꯥꯕꯅꯀꯣ ꯑꯗꯣ ꯑꯩꯈꯣꯏ ꯃꯥꯅ ꯆꯠꯅꯤꯡꯉꯦ ꯍꯥꯏꯕꯗꯨꯒ ꯑꯩꯁꯨ ꯍꯔꯥꯎꯉꯩ ꯆꯠꯂꯒ ꯍꯔꯥꯎꯃꯟꯈꯤꯗꯅ ꯆꯠꯂꯒ ꯂꯩꯔꯨꯏꯅꯤ ꯃꯦꯅ ꯀꯥꯟꯗꯤꯒ ꯑꯇꯩ ꯀꯩꯅꯣ ꯂꯧꯔꯨꯔꯣ ꯂꯐꯣꯏ ꯂꯧꯔꯨꯔꯣ ꯑꯗꯨꯒ ꯃꯆꯟ 5 ꯁꯨꯔꯦ ꯑꯗꯣ ꯏꯆꯤꯟ ꯏꯅꯥꯎ ꯃꯌꯥꯝ ꯑꯩꯈꯣꯏ ꯃꯃꯥꯁꯦ ꯀꯨꯏꯔꯦꯕ ꯆꯍꯤ 5-6 ꯐꯥꯔꯦꯕ ꯃꯁꯥꯁꯦ ꯉꯝꯗꯕꯗꯒꯤ ꯊꯣꯛꯇꯕꯅꯦ ꯑꯗꯣ ꯍꯟꯗꯛꯁꯦ ꯃꯥ ꯄꯥꯟꯊꯣꯏꯕꯤ ꯈꯣꯏꯔꯝꯕ ꯆꯠꯅꯤꯡꯉꯦ ꯕꯦꯅꯥꯀꯥꯟꯗꯤ ꯘꯥꯠꯇꯀꯣ ꯑꯗꯣ ꯑꯩꯅ ꯑꯗꯨꯝ ꯚꯤꯗꯤꯑꯣ ꯃꯇꯦꯛ ꯑꯃ ꯃꯦꯃꯣꯔꯤ ꯑꯣꯏꯅꯕ ꯂꯩꯖꯕ ꯎꯁꯅꯨ ꯍꯥꯏꯅ ꯑꯩꯅ ꯚꯤꯗꯤꯑꯣꯁꯦ ꯂꯧ ꯁꯤꯅꯤ ꯅꯪ ꯕꯣꯔꯗꯔ ꯂꯣꯏꯒꯦꯔꯥ ꯂꯣꯏꯔꯣꯏꯒꯦꯔꯥ ꯏꯃꯥꯗꯤ ꯂꯣꯏꯔꯛꯄ ꯖꯥꯔꯣꯏ